ꯏꯆꯤꯟ ꯏꯅꯥꯎ ꯃꯌꯥꯝ, ꯌꯨꯇ꯭ꯌꯨꯕ ꯆꯦꯅꯦꯜ ꯂꯩꯕꯤꯔꯤꯕ ꯏꯆꯤꯟ ꯏꯅꯥꯎ ꯃꯌꯥꯝ ꯄꯨꯝꯅꯃꯛꯄꯨ ꯃꯪꯒꯣꯜ ꯅꯇꯅ welcome ꯇꯧꯖꯔꯤ꯫ ꯏꯆꯤꯟ ꯏꯅꯥꯎ ꯃꯌꯥꯝ ꯄꯨꯝꯅꯃꯛ ꯈꯨꯔꯨꯝꯖꯔꯤ꯫ ꯉꯁꯤꯁꯨ ꯑꯅꯧꯕ ꯕ꯭ꯂꯣꯒ ꯑꯃ ꯄꯨꯗꯨꯅ ꯂꯥꯛꯆꯒꯦ꯫ ꯑꯩ ꯉꯁꯤ ꯀꯁꯥꯔ ꯎꯗꯥꯕꯣꯟ ꯅꯣꯟꯗꯣꯔꯤꯗ ꯃꯤꯇꯥꯊꯤꯊꯤ ꯑꯃ ꯆꯠꯆꯔꯨꯕꯅꯤ ꯀꯣ꯫ ꯑꯗꯣ ꯍꯜꯂꯒ ꯑꯩꯈꯣꯏ ꯈꯨꯟꯗ ꯃꯦꯔꯥ ꯂꯥꯏꯔꯤꯛ ꯇꯥꯕ ꯀꯣ꯫ ꯑꯗꯣ ꯑꯩ ꯅꯪꯗꯤ ꯅꯪꯗ꯭ꯔꯦ꯫ ꯑꯗꯣ ꯑꯩ ꯃꯦꯔꯥ ꯂꯥꯏꯔꯤꯛ ꯇꯥꯕꯒꯤ ꯅꯥꯝ ꯌꯦꯡꯍꯟꯖꯒꯦ ꯃꯇꯦꯛ ꯑꯃꯇꯪ꯫ ꯑꯗꯣ ꯅꯨꯡꯁꯤꯔꯕ ꯏꯆꯤꯟ ꯏꯅꯥꯎ ꯃꯌꯥꯝꯅ ꯑꯩꯒꯤ ꯆꯦꯅꯦꯜꯁꯤꯕꯨ ꯌꯦꯡꯕꯤꯔꯤꯕ ꯃꯌꯥꯝꯅ ꯂꯥꯏꯛ, ꯁꯤꯌꯔ, ꯁꯕꯁꯀ꯭ꯔꯥꯏꯕ ꯇꯧꯕꯤꯌꯨ, ꯁꯞꯄꯣꯔꯠ ꯇꯧꯕꯤꯌꯨ ꯍꯥꯏꯕ ꯋꯥꯐꯝꯗꯨ ꯑꯩ ꯊꯝꯖꯒꯦ ꯏꯆꯤꯟ ꯏꯅꯥꯎ ꯃꯌꯥꯝ꯫ ꯑꯗꯨꯅ ꯅꯣꯡꯃ ꯅꯣꯡꯃ ꯁꯨꯝ ꯍꯧꯈꯤꯕꯅ ꯏꯆꯤꯟ ꯏꯅꯥꯎ ꯃꯌꯥꯝ, ꯃꯦꯔꯥ ꯊꯥ ꯉꯁꯤ ꯍꯥꯏꯕ ꯅꯨꯃꯤꯠꯁꯦ ꯂꯣꯏꯔꯦꯀꯣ꯫ ꯉꯁꯤꯁꯦ ꯅꯣꯕꯦꯝꯕꯔꯒꯤ ꯇꯥꯡ 5 ꯀꯣ, ꯌꯨꯝꯁꯀꯩꯁ ꯅꯨꯃꯤꯠ꯫ ꯉꯁꯤ ꯅꯣꯡꯃ ꯅꯣꯡꯃ ꯁꯨꯝ ꯍꯧꯈꯤꯗꯅ ꯃꯦꯔꯥ ꯊꯥ ꯑꯃ ꯍꯥꯏꯕꯗꯣ ꯉꯁꯤ ꯑꯣꯏꯔꯦ꯫ ꯉꯁꯤꯁꯤ ꯄꯨꯔꯅꯤꯃꯥ ꯅꯨꯃꯤꯠꯅꯤ꯫ ꯑꯗꯨꯅ ꯅꯨꯡꯉꯥꯏ ꯅꯨꯡꯉꯥꯏꯇꯕ ꯑꯩꯅ ꯉꯁꯤ ꯄꯨꯖꯔꯛꯀꯗꯧꯕ ꯋꯥꯔꯤ ꯃꯇꯦꯛ ꯑꯃ ꯃꯌꯥꯝ ꯇꯥꯃꯤꯟꯅꯁꯤ꯫ ꯋꯥꯔꯤ ꯂꯤꯕꯤꯒꯗꯧꯕ ꯑꯣꯖꯥꯅ ꯀꯁꯥꯔ ꯑꯅꯨꯋꯥ ꯃꯅꯨꯡꯒꯤ ꯑꯩꯈꯣꯏꯒꯤ ꯑꯣꯖꯥ ꯕꯥꯕꯥ, ꯑꯩꯈꯣꯏꯅ ꯇꯥꯗ ꯇꯥꯗ ꯍꯥꯏꯅ ꯀꯧꯔꯤ꯫ ꯀꯁꯥꯔꯒꯤ ꯋꯥꯔꯤ ꯂꯤꯕ ꯃꯤꯌꯥꯝꯅ ꯁꯛ ꯈꯪꯅꯔꯕ ꯑꯗꯨꯝ ꯑꯣꯏꯔꯕ ꯑꯣꯖꯥꯅꯤ꯫ ꯋꯥꯔꯤ ꯐꯦꯁꯇꯤꯚꯦꯜꯗꯁꯨ ꯃꯤꯌꯥꯝꯅ ꯁꯛ ꯈꯪꯈ꯭ꯔꯕ, ꯃꯗꯨꯗꯒꯤꯗꯤ ꯑꯦꯋꯥꯔꯗ ꯐꯪꯈ꯭ꯔꯕ ꯑꯗꯨꯒꯨꯝꯂꯕ ꯁꯛꯅꯥꯏꯔꯕ ꯑꯣꯖꯥꯅꯤ꯫ ꯑꯗꯨꯅ ꯃꯦꯔꯥ ꯍꯥꯏꯕ ꯊꯥꯁꯤ ꯀꯣ, ꯅꯥꯝ ꯇꯥꯔꯒꯗꯤ ꯑꯋꯥ ꯑꯅꯥ ꯀꯣꯛꯏ, ꯗꯣꯁꯥ ꯂꯥꯡꯕꯟ ꯀꯣꯛꯏ꯫ ꯃꯦꯔꯥ ꯍꯥꯏꯕ ꯊꯥꯁꯤꯁꯨ ꯏꯃꯥ ꯂꯛꯁꯃꯤꯅ ꯃꯆꯥ ꯃꯅꯥꯏ ꯑꯩꯈꯣꯏꯕꯨ ꯅꯥꯎꯀꯣꯟꯕꯤ ꯑꯃꯁꯨ ꯑꯋꯥꯠ ꯑꯄꯥ, ꯙꯟ ꯁꯝꯄꯇꯤ, ꯆꯥꯎꯈꯠ ꯂꯝꯗꯥꯡꯗ ꯏꯃꯥ ꯂꯛꯁꯃꯤꯅ ꯀ꯭ꯔꯤꯄꯥ ꯄꯤꯅꯕꯤ ꯍꯥꯏꯗꯅ ꯑꯗꯨꯝꯍꯥꯏꯅ ꯑꯣꯖꯥ ꯒꯨꯔꯨꯁꯤꯡꯅ ꯊꯝꯕꯤ꯫ ꯃꯔꯝ ꯑꯗꯨꯅ ꯉꯁꯤꯒꯤ ꯃꯦꯔꯥ ꯂꯣꯏꯕ ꯅꯨꯃꯤꯠꯁꯤꯒ ꯀꯣ, ꯏꯆꯤꯟ ꯏꯅꯥꯎ ꯃꯌꯥꯝ ꯄꯨꯝꯅꯃꯛ ꯅꯥꯗꯕ ꯌꯦꯛꯇꯕ, ꯄꯨꯟꯁꯤ ꯁꯥꯡꯕ, ꯂꯥꯏ ꯒꯨꯔꯨ ꯁꯦꯕꯥ ꯐꯪꯕ ꯉꯝꯕ ꯍꯥꯏꯕꯗꯣ ꯑꯩꯈꯣꯏ ꯑꯣꯏꯃꯤꯟꯅꯁꯤ꯫ ꯏꯃꯥ ꯂꯛꯁꯃꯤꯒꯤ ꯆꯣꯔꯣꯟꯗ ꯉꯝꯖꯕ ꯍꯩ ꯂꯩ ꯈꯔ ꯀꯠꯃꯤꯟꯅꯁꯤ ꯏꯆꯤꯟ ꯏꯅꯥꯎ ꯃꯌꯥꯝ ꯀꯣ꯫ ꯑꯗꯨ ꯑꯣꯏꯔꯒꯗꯤ ꯏꯆꯤꯟ ꯏꯅꯥꯎ ꯃꯌꯥꯝ, ꯍꯧꯖꯤꯛ ꯑꯩꯒꯤ ꯋꯥꯔꯤ ꯑꯁꯤ ꯇꯥꯃꯤꯟꯅꯔꯁꯤ꯫ ꯑꯣꯖꯥ ꯕꯥꯕꯥꯅ ꯂꯤꯕ ꯋꯥꯔꯤ ꯂꯈꯤ ꯆꯔꯤꯠꯀꯤ ꯑꯩ ꯅꯥꯝꯁꯨ ꯃꯇꯦꯛ ꯑꯃ ꯁꯨꯝ ꯃꯌꯥꯝꯗ ꯑꯩ ꯃꯤꯠꯌꯦꯡ ꯇꯥꯍꯟꯖꯒꯦ꯫ ꯑꯩꯈꯣꯏꯒꯤ ꯏꯌꯥꯝꯕ ꯃꯣꯅꯤꯟꯗ꯭ꯔꯣ, ꯉꯥꯔꯦꯝꯕꯝ ꯃꯣꯅꯤꯟꯗ꯭ꯔꯣꯅ ꯁꯛꯀꯅꯤ꯫ ꯅꯥꯝ ꯃꯇꯦꯛ ꯑꯃꯁꯨ ꯇꯥꯃꯤꯟꯅꯁꯤ ꯏꯆꯤꯟ ꯏꯅꯥꯎ ꯃꯌꯥꯝ꯫ ꯑꯗꯣ ꯌꯦꯡꯃꯤꯟꯅꯔꯁꯤ ꯏꯆꯤꯟ ꯏꯅꯥꯎ ꯃꯌꯥꯝ ꯀꯣ꯫ ꯑꯗꯨꯒ ꯃꯌꯥꯝꯅ ꯁꯞꯄꯣꯔꯠ ꯇꯧꯕꯤꯔꯝꯃꯨ ꯍꯥꯏꯕ ꯋꯥꯐꯝꯁꯦ ꯑꯩ ꯊꯝꯖꯒꯦ꯫ ꯃꯌꯥꯝ ꯃꯦꯔꯥꯒꯤ ꯂꯥꯏꯔꯤꯛ ꯇꯥꯕ꯫ ꯉꯁꯤ ꯃꯦꯔꯥ ꯑꯔꯣꯏꯕ ꯎꯄꯨ ꯅꯨꯃꯤꯠꯀꯤ ꯀꯅꯥꯒꯤ ꯂꯨꯄꯥ ꯍꯤꯔꯥ ꯃꯅꯤ ꯃꯨꯛꯇꯥ ꯄꯨꯝꯅꯃꯛꯇꯤ ꯂꯣꯏꯅ ꯄꯨꯂꯞ ꯄꯩꯁꯜꯂꯦ꯫ ꯆꯪꯉꯤꯗ ꯚꯟꯗꯥꯔ ꯀꯥꯗ ꯄꯨꯅ ꯄꯨꯔꯗꯤ ꯀꯣꯛꯊꯣꯡ ꯐꯥꯅ ꯄꯨꯔꯒꯦ, ꯐꯖꯅ ꯄꯨꯔꯒꯦ ꯍꯥꯏꯗꯅ ꯆꯦꯡꯗꯒꯤ, ꯆꯥꯛꯇꯒꯤ, ꯍꯋꯥꯏꯗꯒꯤ, ꯆꯦꯡꯋꯥꯏꯗꯒꯤ, ꯀꯣꯔꯐꯨꯗꯒꯤ, ꯀꯣꯟꯅꯥꯏꯗꯒꯤ, ꯌꯣꯠꯁꯨꯕꯤꯗꯒꯤ, ꯈꯥꯕꯩꯗꯒꯤ, ꯆꯦꯀꯞꯇꯒꯤ ꯄꯨꯝꯅꯃꯛ ꯑꯁꯦ ꯂꯣꯏꯅ ꯈꯣꯞ ꯈꯣꯞꯆꯜꯂꯒ ꯃꯌꯥꯏꯗ ꯄꯨꯔꯛꯄ꯫ ꯃꯗꯨꯅꯁꯨ ꯍꯅꯨꯃꯥꯟ ꯄꯦꯟꯗꯦ, ꯀꯣꯛꯊꯣꯡ ꯐꯥꯗꯦ ꯍꯥꯏꯗꯅ ꯃꯥꯅ ꯈꯜꯂꯤ꯫ ꯂꯝꯌꯥꯏꯗ ꯊꯥꯛ ꯍꯦꯛꯇ ꯊꯣꯡꯗꯣ ꯏꯜꯂꯤ, ꯊꯣꯡ ꯒꯦ ꯍꯦꯛꯇ ꯍꯥꯡꯗꯣꯛꯏ꯫ ꯃꯥꯏ ꯃꯥꯒꯤ ꯁꯩꯖꯥ ꯃꯊꯛ ꯑꯗꯨ ꯃꯗꯨꯗ, ꯐꯃꯨꯡ ꯐꯃꯨꯡ ꯄꯥꯂꯣꯡ ꯃꯊꯛ ꯑꯗꯨ ꯃꯗꯨꯗ ꯅꯨꯡꯉꯥꯏ ꯅꯨꯡꯉꯥꯏ ꯇꯨꯝꯃꯝꯃꯤꯗꯣ ꯁꯔ ꯁꯔ ꯍꯦꯛꯇ ꯆꯤꯡꯊꯩ꯫ ꯆꯤꯡꯊꯔ ꯆꯤꯡꯊꯔ ꯅꯥꯀꯣꯛꯇ ꯂꯩ ꯁꯨꯃꯥꯡ ꯂꯝꯌꯥꯏ ꯑꯗꯨ ꯃꯗꯨ ꯄꯣꯞ ꯄꯣꯞ ꯍꯦꯛꯇ ꯊꯥꯔꯦ꯫ ꯂꯦꯡ ꯄꯣꯠꯇꯦ, ꯅꯤꯗ꯭ꯔꯥꯅ ꯁꯨꯡꯂꯤꯕ ꯀꯥꯏꯁꯨ ꯃꯁꯤ ꯐꯖꯅ ꯁꯨꯡꯈ꯭ꯔꯕ꯫ ꯃꯗꯨ ꯆꯤꯡꯊꯔꯦ꯫ ꯀꯅꯥꯒꯤ ꯃꯣꯝꯄꯥꯛꯇꯒꯤ, ꯃꯣꯟꯗꯨꯝꯗꯒꯤ, ꯐꯃꯨꯡꯗꯒꯤ ꯄꯨꯝꯅꯃꯛ ꯑꯁꯦ ꯈꯣꯞ ꯈꯣꯞꯄ ꯀꯅꯥꯒꯤ ꯐꯤ ꯃꯇꯦꯛ ꯃꯆꯥ ꯐꯥꯎ ꯊꯅꯝ ꯄꯣꯠꯇꯦ꯫ ꯄꯨꯂꯞ ꯍꯥꯞꯆꯜꯂꯦ ꯍꯥꯏꯔꯒ ꯔꯥꯃ ꯔꯥꯃ ꯍꯥꯏꯕ ꯅꯥꯃꯗ ꯁꯣꯜꯂꯦ ꯍꯥꯏꯔꯒ ꯃꯥꯅ ꯀꯣꯛꯊꯣꯡ ꯁꯥꯔ ꯄꯨꯔ ꯂꯥꯛꯄ꯫ ꯍꯥꯏꯔꯤꯕ ꯍꯨꯔꯥꯟꯕꯁꯦ ꯆꯨꯝꯅꯇ ꯍꯨꯔꯥꯟꯕ ꯅꯠꯇꯦꯀꯣ, ꯃꯩꯅ ꯆꯥꯛꯄꯤꯅ ꯈꯔ ꯍꯦꯟꯅ ꯐꯩꯌꯦ꯫ ꯂꯩꯍꯧꯔꯤꯕ ꯌꯨꯝꯗ ꯃꯉꯥꯏꯔꯦ꯫ ꯑꯗꯨꯃꯥꯏꯅ ꯃꯩ ꯆꯥꯛꯄꯒꯨꯝꯅ ꯍꯨꯔꯥꯟꯕ ꯆꯪꯈ꯭ꯔꯕꯅꯤꯅ ꯂꯩꯈꯤꯗꯅ ꯃꯌꯥꯝ ꯄꯨꯝꯅꯃꯛ ꯑꯁꯤ ꯃꯁꯤꯅ ꯃꯍꯥꯔꯥꯖꯒꯤ ꯍꯨꯔꯥꯟ ꯆꯪꯈ꯭ꯔꯦ, ꯍꯨꯔꯥꯟ ꯆꯪꯈ꯭ꯔꯦ, ꯀꯔꯤꯝ ꯂꯩꯍꯧꯗ꯭ꯔꯦ, ꯀꯔꯤ ꯆꯥꯅꯤꯡꯉꯥꯏ ꯊꯛꯅꯤꯡꯉꯥꯏ ꯐꯥꯎ ꯂꯩꯍꯧꯗ꯭ꯔꯦꯅ ꯀꯅꯥꯒꯨꯝꯕ ꯆꯦꯡ ꯀꯥꯇꯤ ꯑꯃ ꯄꯨꯔꯦ, ꯀꯅꯥꯒꯨꯝꯕ ꯍꯋꯥꯏ ꯀꯤꯂꯣ ꯑꯃ ꯄꯨꯔꯦ, ꯀꯅꯥꯒꯨꯝꯕ ꯐꯤ ꯃꯇꯦꯛ ꯑꯃ ꯄꯨꯔꯦ, ꯀꯅꯥꯒꯨꯝꯕ ꯐꯅꯦꯛ ꯃꯆꯥ ꯑꯃ ꯁꯥꯔꯤ ꯑꯃ ꯄꯨꯔꯦ, ꯀꯅꯥꯒꯨꯝꯕ ꯐꯩꯖꯣꯝ ꯑꯃ ꯄꯨꯔꯦ, ꯅꯤꯅꯤ ꯍꯨꯝꯅꯤ ꯃꯉꯥꯅꯤ ꯇꯔꯥꯅꯤ ꯁꯤꯖꯤꯟꯅꯔꯦ꯫ ꯂꯥꯏꯔꯕ ꯑꯃꯕꯨ ꯏꯅꯥꯛ ꯈꯨꯟꯕ ꯇꯔꯥꯅ ꯌꯣꯛꯄ ꯉꯝꯗꯦ ꯍꯥꯏꯕꯒꯤ ꯄ꯭ꯔꯃꯥꯟꯒꯨꯝꯕꯗꯅ ꯏꯅꯥꯛ ꯀꯩꯔꯥꯛ ꯈꯨꯜꯂꯕ ꯅꯤꯡꯊꯧꯗꯨ ꯂꯥꯏꯔꯕ ꯄ꯭ꯔꯖꯥ ꯀꯅꯥꯅ ꯊꯥꯛꯀꯗꯣꯔꯤꯒꯦ? ꯂꯥꯏꯔꯕ ꯅꯤꯡꯊꯧꯁꯦ ꯂꯥꯛꯑꯦ ꯍꯥꯏꯅ ꯈꯔ ꯂꯩꯔꯒ ꯑꯍꯥꯟꯕꯩ ꯂꯨꯅ ꯆꯥꯟꯅ ꯇꯧꯔꯝꯃꯤ꯫ ꯃꯥ ꯂꯥꯛꯄꯗ ꯚꯤꯈ꯭ꯌꯥ ꯅꯤꯕꯒꯤ ꯃꯑꯣꯡꯒꯨꯝꯕꯗꯅ ꯂꯥꯏꯔꯕ ꯅꯤꯡꯊꯧꯁꯦ ꯂꯥꯛꯑꯦ ꯍꯥꯏꯅ ꯇꯣꯡ ꯂꯣꯟꯅꯔꯤꯕ, ꯆꯪꯉꯤꯕ꯫ ꯂꯥꯏꯔꯕ ꯍꯥꯏꯕ ꯂꯥꯏꯔꯕꯗꯣ ꯁꯦꯟ ꯊꯨꯝ ꯄꯥꯏꯗ꯭ꯔꯗꯤ, ꯁꯅꯥ ꯂꯨꯄꯥ ꯍꯤꯔꯥ ꯃꯅꯤ ꯃꯨꯛꯇꯥ ꯂꯩꯇ꯭ꯔꯗꯤ, ꯅꯤꯡꯊꯧꯁꯨ ꯑꯣꯏꯔꯁꯅꯨ, ꯃꯆꯥ ꯃꯅꯥꯏꯀ ꯂꯩꯔꯛꯇ꯭ꯔꯦ꯫ ꯀꯔꯤ ꯕꯦꯇꯣꯟ ꯄꯤꯅꯤꯡꯉꯥꯏ ꯂꯩꯇ꯭ꯔꯣ? ꯀꯔꯝꯕ ꯃꯤꯅꯥꯏꯗꯅꯣ ꯃꯣꯏꯁꯨ ꯑꯣꯏꯗꯣꯔꯤꯒꯦ? ꯂꯩꯇ꯭ꯔꯦ꯫ ꯃꯟꯇ꯭ꯔꯤ ꯃꯟꯗꯣꯜ ꯂꯩꯇ꯭ꯔꯦ꯫ ꯀꯅꯥꯏ ꯁꯩꯅ ꯁꯥꯃꯟꯇ ꯂꯩꯔꯛꯇꯔꯦ꯫ ꯁꯦꯅꯥꯄꯇꯤ ꯐꯝꯊꯣꯟ ꯀꯥꯏ ꯂꯣꯏ ꯆꯠꯈ꯭ꯔꯦ꯫ ꯂꯥꯏꯔꯕ ꯃꯥꯒꯤ ꯁꯦꯅꯥꯄꯇꯤ ꯑꯣꯏꯔꯣ ꯀꯔꯤ ꯀꯥꯟꯅꯒꯅꯤ? ꯀꯅꯥꯝ ꯂꯩꯇ꯭ꯔꯦ꯫ ꯑꯉꯥꯎꯕꯒꯨꯝꯂꯦ꯫ ꯃꯁꯝ ꯃꯅꯥ ꯀꯛꯇ꯭ꯔꯦ꯫ ꯃꯀꯣꯏ ꯃꯅꯥ ꯈꯨꯖꯤꯟ ꯈꯨꯌꯥ ꯀꯛꯇ꯭ꯔꯦ꯫ ꯑꯉꯥꯎꯕ ꯑꯗꯨꯃꯥꯏꯅ ꯂꯩꯔꯛꯄꯗꯤ ꯒꯇꯤ ꯎꯄꯥꯏ ꯂꯩꯇꯦ꯫ ꯀꯔꯤꯅꯣ ꯑꯩꯅ ꯇꯧꯒꯗꯕꯁꯦ? ꯃꯔꯨꯞ ꯃꯄꯥꯡ ꯊꯦꯡꯅꯔꯣꯏ, ꯑꯩꯁꯨ ꯃꯇꯦꯡ ꯈꯤꯇꯪ ꯐꯪꯕ ꯌꯥꯒꯦ ꯍꯥꯏꯅ ꯍꯥꯏꯕ ꯑꯉꯥꯎꯕ ꯑꯗꯨꯃꯥꯏꯅ ꯃꯥꯁꯦ ꯂꯝꯖꯥꯎ ꯁꯣꯔꯣꯛ ꯊꯣꯔꯛꯄꯗ ꯆꯨꯝꯗ꯭ꯔꯤꯡ ꯊꯣꯛꯄ ꯂꯥꯛꯏ꯫ ꯆꯠꯂ ꯆꯠꯂꯒ ꯃꯐꯝꯗꯣ ꯌꯦꯡꯉꯦ꯫ ꯑꯩ ꯑꯃꯨꯛ ꯐꯥꯎ ꯂꯥꯛꯇ꯭ꯔꯤꯕ ꯃꯐꯝꯅꯤ꯫ ꯃꯥ ꯉꯁꯥꯏ ꯊꯨꯡꯉꯨꯔꯤꯁꯦ ꯃꯆꯥ ꯏꯕꯦꯝꯃ ꯄꯨꯁꯄꯥꯋꯇꯤꯒꯤ ꯔꯥꯖꯃꯍꯜ ꯑꯃ ꯁꯥꯔꯤ ꯊꯨꯡꯉꯨꯔꯦ ꯈꯜꯂꯤ꯫ ꯇꯥꯟꯖꯥꯗꯣ ꯁꯣꯝꯗꯅ ꯀꯝꯗꯧꯔꯝꯃꯤ ꯕ꯭ꯔꯥꯍꯃꯟ ꯃꯆꯥꯗꯣ? ꯐꯖꯕ ꯂꯩꯇꯦꯡ ꯎꯕ ꯇꯥꯔꯦ, ꯐꯖꯕ ꯃꯐꯝ ꯑꯣꯏꯔꯗꯤ, ꯐꯖꯕ ꯃꯐꯝ ꯑꯣꯏꯔꯗꯤ, ꯐꯖꯅꯕ ꯁꯤꯜꯂꯝꯕ ꯍꯥꯏꯁꯤ ꯇꯥꯏꯕꯪꯒꯤ ꯆꯠꯅꯕꯤꯅꯤ꯫ ꯑꯃꯣꯠꯄ ꯃꯐꯝ ꯑꯣꯏꯕ ꯇꯥꯔꯦ, ꯐꯠꯇ ꯍꯥꯎꯊꯤ ꯂꯪꯊꯣꯛꯑꯝꯕ, ꯀꯔꯤꯒꯨꯝꯕ ꯀꯥꯔꯟ ꯊꯕꯛ ꯇꯧꯔꯝꯕ, ꯃꯗꯨ ꯄꯣꯠꯁꯛ ꯑꯗꯨ ꯂꯪꯊꯣꯛꯏ꯫ ꯑꯗꯨ ꯌꯦꯡꯒꯦ꯫ ꯐꯖꯕ ꯃꯐꯝꯗꯨ ꯂꯩꯔꯕꯅꯤꯅ ꯃꯥꯅ ꯂꯩꯅ ꯐꯖꯅ ꯐꯨꯒꯥꯏꯅ ꯁꯥꯠꯂꯤꯕ, ꯍꯩꯅ ꯐꯖꯅ ꯃꯨꯟꯅ ꯂꯩꯔꯤꯕ ꯃꯐꯝꯗꯣ, ꯃꯗꯨꯗ ꯍꯩꯗꯨꯗ ꯍꯩ ꯃꯁꯥ ꯑꯀꯪꯕ ꯑꯃ ꯌꯦꯠꯄ ꯇꯥꯔꯁꯨ ꯃꯁꯥꯗ ꯂꯧꯊꯣꯛꯈꯤ꯫ ꯂꯩꯗꯨꯗ ꯂꯩ ꯃꯅꯥ ꯑꯀꯪꯕ ꯑꯃ ꯌꯦꯠꯂꯝ ꯇꯥꯔꯗꯤ ꯂꯧꯊꯣꯛꯑꯒ ꯐꯖꯕꯗꯨꯒꯤ ꯏꯅꯤꯜ ꯋꯥꯈꯜ ꯑꯗꯨ ꯃꯗꯨꯗ ꯃꯥꯅ ꯏꯁꯤꯡ ꯆꯥꯏꯔꯒ ꯂꯩ꯫ ꯇꯥꯟꯖꯥꯗꯣ ꯃꯗꯨꯗ ꯕꯤꯔꯕꯣꯜ ꯃꯍꯥꯔꯥꯖꯅ ꯁꯠ ꯍꯦꯛ ꯂꯥꯛꯄꯗꯨ ꯎꯔꯕ ꯀꯥꯟꯗ, "ꯍꯩ, ꯃꯁꯤ ꯃꯇꯝ ꯑꯃꯗ ꯑꯩꯅ ꯎꯈꯤꯒꯨꯝ ꯇꯧꯏꯅ, ꯀꯅꯥ ꯑꯣꯏꯔꯝꯒꯗꯒꯦ?" ꯈꯟꯇ ꯈꯜꯂꯨꯔꯀꯥꯟꯗ, ꯍꯩ, ꯄꯨꯁꯄꯥꯕꯇꯤ ꯄꯣꯛꯄ ꯃꯄꯥ ꯀꯧꯗꯤꯅꯄꯇꯤ ꯕꯤꯔꯕꯣꯜ ꯃꯍꯥꯔꯥꯖꯅ ꯃꯥꯀꯨꯝꯅ ꯁꯨꯃꯥꯏꯅ ꯋꯥꯅ ꯀꯔꯤ ꯐꯤꯕꯝꯁꯤꯗ ꯂꯥꯛꯀꯗ꯭ꯔꯥ? ꯇꯝꯕ ꯉꯝꯗꯦ, ꯃꯤꯑꯣꯏꯕꯒꯤ ꯄꯨꯟꯁꯤꯅꯤ꯫ ꯑꯗꯨꯅꯗꯤ ꯑꯩꯅ ꯈꯪꯕ ꯉꯝꯗ꯭ꯔꯒꯁꯨ ꯃꯄꯥ ꯑꯣꯏꯕꯗꯤ ꯃꯆꯥ ꯑꯣꯏꯕꯅ ꯁꯨꯡꯁꯣꯏ ꯁꯣꯏꯗꯅ ꯈꯪꯒꯅꯤ ꯍꯥꯏꯗꯅ ꯄꯔꯞ ꯄꯔꯞ ꯆꯪꯁꯤꯟꯈ꯭ꯔꯦ ꯍꯥꯏꯔꯒ, "ꯍꯦ ꯄ꯭ꯔꯥꯅ ꯄ꯭ꯔꯤꯌꯦ ꯄꯨꯁꯄꯥꯕꯇꯤ" ꯍꯥꯏꯗꯅ ꯄꯔꯞ ꯄꯔꯞ ꯍꯦꯛꯇ ꯀꯧꯏ꯫ ꯆꯪꯈꯤꯗ ꯏꯃꯨꯡꯗꯒꯤ ꯀꯔꯤ ꯇꯥꯛꯄꯤꯒꯗꯕ ꯍꯥꯏꯗꯅ ꯆꯦꯟꯊꯣꯔꯛꯂꯤꯅꯤ꯫ ꯃꯥꯡꯒꯣꯟ ꯃꯆꯤꯗ ꯃꯗꯨꯗ, "ꯍꯩ, ꯀꯅꯥ ꯃꯥꯟꯒꯦ ꯌꯦꯡꯉꯨ, ꯁꯤꯗ ꯂꯥꯛꯏꯁꯦ꯫ ꯅꯪ ꯑꯃꯨꯛꯇꯗ ꯌꯦꯡꯉꯨꯒꯕ, ꯐꯖꯅ ꯌꯦꯡꯉꯒ ꯌꯦꯡꯉꯨ" ꯍꯥꯏꯅ ꯄ꯭ꯔꯥꯡꯒꯣꯟꯅꯤ ꯃꯥꯡꯒꯣꯟ ꯃꯆꯤꯗ ꯀꯣꯅꯥꯗ ꯗꯥꯔꯤꯕꯥꯟ ꯃꯊꯛ ꯑꯗꯨ ꯃꯗꯨꯗꯤ ꯃꯈꯨꯠ ꯈꯜꯂꯒ ꯍꯥꯏꯐꯦꯠ ꯂꯩꯅ ꯌꯦꯡꯉꯕ ꯀꯥꯟꯗꯗꯤ ꯃꯁꯝ ꯃꯅꯥ ꯀꯛꯇ꯭ꯔꯕ, ꯈꯨꯖꯤꯟ ꯈꯨꯌꯥ ꯀꯛꯇ꯭ꯔꯕ ꯑꯉꯥꯎꯕ ꯃꯇꯧ ꯃꯥꯟꯕ ꯇꯥꯔꯒꯁꯨ ꯃꯆꯥ ꯑꯣꯏꯕꯅ ꯃꯄꯥꯒꯤ ꯁꯥꯖꯠ ꯎꯕꯗ ꯀꯔꯝ ꯍꯥꯏꯅ ꯊꯦꯛꯏ, ꯀꯔꯝ ꯍꯥꯏꯅ ꯅꯣꯝꯃꯤ, ꯀꯗꯣꯝꯗ ꯍꯥꯏ ꯍꯥꯏꯕꯁꯦ ꯈꯪꯗꯕ ꯎꯗꯕ ꯂꯩꯇꯕꯅꯤꯅ ꯄ꯭ꯔꯥꯅꯅꯥꯊ ꯁꯨꯡꯁꯣꯏ ꯁꯣꯏꯗꯅ ꯃꯥꯅꯤ꯫ ꯑꯩꯈꯣꯏ ꯄꯥꯕꯨꯡ ꯃꯍꯥꯔꯥꯖꯅꯤ, ꯀꯔꯝꯕ ꯑꯋꯥꯕ ꯗꯁꯥ ꯇꯥꯔꯕ ꯈꯪꯗꯦ, ꯑꯃꯨꯛꯇꯗꯤ ꯀꯧꯁꯟꯕꯤꯔꯧꯗꯕ ꯄ꯭ꯔꯥꯅꯅꯥꯊ ꯍꯥꯏꯗꯅ ꯃꯄꯨꯔꯣꯏꯕ ꯕ꯭ꯔꯥꯍꯃꯟ ꯃꯆꯥꯗꯣ ꯃꯗꯨꯗ ꯍꯥꯏꯖꯔꯤ꯫ ꯕ꯭ꯔꯥꯍꯃꯟ ꯃꯆꯥ, "ꯐꯔꯦ, ꯑꯗꯨꯗꯤ ꯑꯣꯏꯔꯝꯒꯅꯤ, ꯁꯣꯏꯗꯅꯃꯛꯀꯤ ꯑꯩꯁꯨ ꯆꯤꯡꯅꯕꯗꯒꯤ ꯀꯧꯕꯅꯤ, ꯇꯧꯁꯤꯀꯣ" ꯍꯥꯏꯔꯝꯃꯒ ꯊꯣꯛꯈꯤꯗꯅ ꯃꯀꯨ ꯃꯍꯥꯔꯥꯖ ꯕꯤꯔꯕꯣꯜ ꯀꯧꯕ ꯆꯪꯈ꯭ꯔꯦ꯫ ꯁꯣꯝꯗ ꯄꯨꯁꯄꯥꯕꯇꯤ ꯃꯌꯥꯝ ꯋꯥꯔꯤ ꯂꯤꯕ ꯀꯁꯥꯔ ꯅꯥꯔꯥꯌꯅꯤ, ꯏꯃꯥ ꯏꯕꯦꯝꯃ, ꯕꯕꯥꯅ ꯀ꯭ꯔꯤꯄꯥꯅꯤ, ꯃꯆꯥ ꯃꯅꯥꯏꯒꯤ ꯀꯣꯟꯅꯅꯕ ꯉꯥꯏꯖꯔꯛꯄꯅ ꯄꯥꯔꯕꯅꯤꯅ ꯃꯆꯥ ꯃꯅꯥꯏ ꯈꯛꯇꯪ ꯀꯧꯔꯨꯔꯒ ꯁ꯭ꯋꯔꯅ ꯄꯥꯇ꯭ꯔꯗ ꯏꯁꯤꯡ ꯍꯥꯞꯄꯦ ꯍꯥꯏꯔꯒ ꯏꯔꯨꯖ ꯃꯥꯏꯊꯅꯕ ꯊꯨꯡꯅꯕꯒ ꯃꯁꯝ ꯃꯅꯥ ꯈꯨꯖꯤꯟ ꯈꯨꯌꯥ ꯀꯛꯄꯤꯅꯕ ꯍꯥꯏꯅ ꯊꯧꯔꯥꯡ ꯂꯣꯏꯗꯅ ꯃꯆꯥ ꯃꯅꯥꯏꯁꯤꯡ ꯁꯤꯟꯅꯔꯝꯃꯦ꯫ ꯂꯣꯏꯔꯒ ꯁꯅꯥ ꯐꯤꯒꯦꯠ ꯄꯤꯔꯝꯃꯦ ꯍꯥꯏꯔꯒ ꯑꯥꯚꯣꯔꯣꯟꯁꯦ ꯍꯣꯡꯗꯣꯛꯑꯦ ꯍꯥꯏꯔꯒ ꯄꯨꯁꯜꯂꯛꯇꯅ ꯔꯟꯙꯟ ꯁꯂꯥꯗ ꯄꯨꯔꯛꯎꯀꯣ ꯇꯥꯝꯅꯦ ꯍꯥꯏꯔꯒ ꯃꯌꯥꯝ ꯍꯧꯖꯤꯛ ꯄ꯭ꯔꯥꯔꯊꯅꯥ ꯑꯃꯨꯛ ꯇꯥꯃꯤꯟꯅꯔꯁꯤ꯫ ꯏꯆꯤꯟ ꯏꯅꯥꯎ꯫ ꯁꯣꯝꯗ ꯃꯅꯥꯏ ꯉꯥꯡꯍꯩꯗꯕ ꯀꯌꯥꯗ ꯉꯥꯡꯉꯝꯕ ꯇꯥꯔꯒꯁꯨ ꯃꯆꯥ ꯑꯣꯏꯕꯤ ꯃꯔꯥꯜ ꯃꯄꯥ ꯑꯣꯏꯕꯅ ꯀꯣꯛꯄꯤꯕ ꯅꯠꯇꯅ ꯖꯒꯠꯇ ꯀꯅꯥꯅ ꯀꯣꯛꯄꯤꯕ ꯉꯝꯗꯦ꯫ ꯅꯆꯥꯒꯤ ꯏꯔꯥꯜ ꯑꯝꯇꯗꯤ ꯀꯣꯛꯄꯤꯌꯨ ꯍꯥꯏꯕ ꯄꯥꯕꯨꯡ ꯍꯥꯏꯗꯅ, ꯄꯤꯇꯥ ꯁ꯭ꯋꯔꯒꯣ, ꯄꯤꯇꯥ ꯙꯔꯃꯣ, ꯄꯤꯇꯥ ꯍꯤ ꯄꯔꯃꯇꯄꯪ ꯄꯤꯇꯔꯤ ꯄ꯭ꯔꯤꯇꯤꯃꯥꯄꯟ ꯄ꯭ꯔꯤꯌꯟꯇꯦ ꯁꯔꯕꯗꯦꯕꯇꯥ꯫ ꯂꯥꯏ ꯄꯨꯝꯅꯃꯛꯇꯁꯨ ꯑꯇꯣꯏꯕ ꯑꯅꯤꯁꯨꯕ ꯏꯁꯣꯔ ꯖꯒꯠ ꯉꯥꯡꯅꯩ ꯄꯥꯕꯨꯡ꯫ ꯅꯆꯥꯒꯤ ꯏꯔꯥꯜ ꯑꯃꯨꯛꯇꯗꯤ ꯀꯣꯛꯄꯤꯌꯨ ꯍꯥꯏꯗꯅ ꯃꯄꯥꯕꯨꯒꯤ ꯆꯣꯔꯣꯅ ꯚꯛꯇꯤ ꯀꯠꯈ꯭ꯔꯦ꯫ ꯄꯨꯁꯄꯥꯕꯇꯤ ꯀꯧꯏ ꯏꯕꯦꯝꯃ꯫ ꯃꯌꯥꯝ ꯂꯥꯏꯔꯤꯛ ꯂꯣꯏꯕꯒꯤ ꯅꯍꯥꯟ